ꯗꯦꯃꯣꯀ꯭ꯔꯦꯁꯤꯗ ꯃꯤꯌꯥꯝꯒꯤ ꯃꯤꯍꯨꯠꯅ ꯂꯩꯉꯥꯛ ꯁꯦꯝꯃꯤ, ꯑꯗꯨꯕꯨ ꯃꯤꯌꯥꯝꯒꯤ ꯃꯤꯍꯨꯠꯁꯤꯡꯕꯨ ꯃꯤꯌꯥꯝꯅ ꯏꯀꯥꯏ ꯈꯨꯝꯅꯗꯕꯒꯤ ꯋꯥꯐꯝ ꯑꯃ ꯂꯥꯛꯂꯒꯗꯤ ꯈ꯭ꯋꯥꯏꯗꯒꯤ ꯂꯥꯏꯕꯛ ꯊꯤꯕꯅꯤ꯫ ꯃꯅꯤꯄꯨꯔꯒꯤ ꯑꯣꯏꯅ ꯄꯣꯂꯤꯇꯤꯛꯁ ꯇꯧꯅꯤꯡꯕ ꯑꯃꯗꯤ ꯚꯣꯠ ꯂꯦꯞꯅꯤꯡꯕꯁꯤꯡꯗ ꯄꯥꯔꯂꯤꯌꯥꯃꯦꯟꯇꯔꯤ ꯄ꯭ꯔꯦꯛꯇꯤꯁ ꯑꯃꯗꯤ ꯄ꯭ꯔꯣꯁꯤꯖꯔ ꯈꯪꯍꯟꯕ ꯆꯪꯏ ꯍꯥꯏꯅ ꯚꯦꯇꯔꯟ ꯄꯣꯂꯤꯇꯤꯁꯤꯌꯟ ꯑꯃꯗꯤ ꯑꯦꯛꯁ ꯃꯤꯅꯤꯁꯇꯔ ꯑꯣꯀ꯭ꯔꯝ ꯖꯣꯏꯅ ꯐꯣꯡꯗꯣꯛꯈ꯭ꯔꯦ꯫ ꯃꯅꯤꯄꯨꯔ ꯌꯨꯅꯤꯚꯔꯁꯤꯇꯤꯒꯤ ꯁꯦꯅꯦꯠ ꯍꯣꯜꯗ ꯄꯥꯡꯊꯣꯛꯈꯤꯕ ꯖꯋꯥꯍꯔꯂꯥꯜ ꯅꯦꯍꯔꯨ ꯌꯨꯅꯤꯚꯔꯁꯤꯇꯤ, JNU PG centre ꯃꯅꯤꯄꯨꯔꯒꯤ 53ꯁꯨꯕ ꯐꯥꯎꯟꯗꯦꯁꯟ ꯗꯦꯒꯤ ꯊꯧꯔꯝꯗ ꯋꯥꯐꯝ ꯑꯁꯤ ꯐꯣꯡꯗꯣꯛꯈꯤꯕꯅꯤ꯫ ꯃꯅꯤꯄꯨꯔ ꯌꯨꯅꯤꯚꯔꯁꯤꯇꯤ ꯁ꯭ꯇꯨꯗꯦꯟꯠꯁ ꯌꯨꯅꯤꯌꯟꯅ ꯁꯤꯟꯗꯨꯅ ꯄꯥꯡꯊꯣꯛꯄ ꯊꯧꯔꯝ ꯑꯗꯨꯗ ꯖꯣꯏꯅ ꯃꯈꯥ ꯇꯥꯔꯗꯨꯅ, ꯃꯅꯤꯄꯨꯔꯗ ꯃꯤꯌꯥꯝꯒꯤ ꯃꯤꯍꯨꯠꯁꯤꯡ ꯏꯀꯥꯏ ꯈꯨꯝꯅꯗꯕꯒꯤ ꯑꯔꯣꯏꯕ ꯄꯟꯈꯩ ꯑꯗꯨ ꯌꯧꯔꯛꯂꯕ꯭ꯔꯥ ꯍꯥꯏꯕꯒꯤ ꯋꯥꯍꯪ ꯂꯥꯛꯂꯦ꯫ ꯁ꯭ꯇꯦꯠ ꯑꯁꯤꯗ ꯄꯣꯂꯤꯇꯤꯛꯁ ꯇꯧꯅꯤꯡꯕ ꯑꯃꯗꯤ ꯚꯣꯠ ꯂꯦꯞꯅꯤꯡꯕꯁꯤꯡꯗ ꯄꯥꯔꯂꯤꯌꯥꯃꯦꯟꯇꯔꯤ ꯄ꯭ꯔꯦꯛꯇꯤꯁ ꯑꯃꯗꯤ ꯄ꯭ꯔꯣꯁꯤꯖꯔ ꯏꯈꯪ ꯈꯪꯗꯕꯒꯤ ꯃꯑꯣꯡꯗ ꯎꯏ꯫ ꯑꯣꯟꯊꯣꯛ ꯑꯣꯟꯊꯣꯛꯄ ꯊꯕꯛꯁꯤꯡ ꯇꯧꯗꯨꯅ ꯂꯩꯔꯦ꯫ ꯃꯅꯤꯄꯨꯔ ꯌꯨꯅꯤꯚꯔꯁꯤꯇꯤꯅ ꯊꯧꯔꯥꯡ ꯑꯃ ꯄꯥꯏꯈꯠꯂꯒ ꯄꯣꯂꯤꯇꯤꯛꯁ ꯇꯧꯅꯤꯡꯕ ꯑꯃꯗꯤ ꯚꯣꯠ ꯂꯦꯞꯅꯤꯡꯕꯁꯤꯡꯗ ꯇꯉꯥꯏ ꯐꯗꯅ ꯄꯥꯔꯂꯤꯌꯥꯃꯦꯟꯇꯔꯤ ꯄ꯭ꯔꯦꯛꯇꯤꯁ ꯑꯃꯗꯤ ꯄ꯭ꯔꯣꯁꯤꯖꯔ ꯈꯪꯍꯜꯂꯕꯗꯤ ꯂꯝꯗꯝ ꯑꯁꯤꯒꯤ ꯀꯥꯟꯅꯕ ꯑꯣꯏꯒꯅꯤ ꯍꯥꯏꯈꯤ꯫ ꯊꯧꯔꯝ ꯑꯗꯨꯒ ꯃꯔꯤ ꯂꯩꯅꯅ ꯋꯥꯐꯝ ꯖꯣꯏꯅ ꯊꯝꯂꯗꯨꯅ, JNU PG centre ꯑꯣꯏꯔꯝꯕꯗꯒꯤ central ꯌꯨꯅꯤꯚꯔꯁꯤꯇꯤꯒꯤ ꯊꯥꯛ ꯌꯧꯔꯕ ꯃꯅꯤꯄꯨꯔ ꯌꯨꯅꯤꯚꯔꯁꯤꯇꯤ ꯑꯣꯏꯔꯛꯅꯕ ꯍꯣꯠꯅꯕꯗ ꯆꯦꯟ ꯆꯣꯡꯈꯤꯕ ꯑꯃꯗꯤ ꯑꯆꯧꯕ ꯊꯧꯗꯥꯡ ꯂꯧꯈꯤꯕꯁꯤꯡ ꯑꯩꯈꯣꯏꯅ ꯀꯥꯎꯕ ꯆꯨꯝꯂꯣꯏ, ꯃꯈꯣꯏꯕꯨ ꯑꯩꯈꯣꯏꯅ ꯅꯤꯡꯁꯤꯡꯕ ꯆꯪꯏ ꯍꯥꯏꯈꯤ꯫ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ vice chancellor professor N ꯂꯣꯀꯦꯟꯗ꯭ꯔ, MU students ꯋꯦꯜꯐꯤꯌꯔꯒꯤ ꯗꯤꯟ ꯄ꯭ꯔꯣꯐꯦꯁꯔ CH Ibohal, former VC doctor NG Bijoy, ꯑꯜꯍꯥꯖ MD ꯑꯂꯤꯃꯨꯗꯤꯟ memorial public charitable ꯇ꯭ꯔꯁꯠꯀꯤ secretary Mohammad ꯂꯥꯀꯤ ꯑꯍꯃꯗ, ꯃꯨꯁꯨꯒꯤ ꯄ꯭ꯔꯦꯁꯤꯗꯦꯟꯠ ꯅꯣꯡꯄꯣꯛꯉꯥꯟꯕ ꯌꯥꯝꯕꯦꯝ ꯌꯥꯎꯅ ꯃꯅꯤꯄꯨꯔ ꯌꯨꯅꯤꯚꯔꯁꯤꯇꯤꯒꯤ ꯑꯣꯖꯥ, ꯃꯍꯩꯔꯣꯏ, ꯃꯨꯁꯨꯒꯤ ꯚꯣꯂꯟꯇꯤꯌꯔ ꯑꯃꯗꯤ ꯃꯤꯑꯣꯏ ꯀꯌꯥꯅ ꯁꯔꯨꯛ ꯌꯥꯈꯤ꯫ ꯗꯥꯛꯇꯔ ꯁꯨꯚꯥꯁ ꯀꯩꯁꯤꯁꯨꯅ ꯑꯃꯨꯛ ꯍꯥꯏꯒꯦꯕꯨ, "In a democracy, nothing is sadder and more concern than the erosion in respect of representative democratic country" ꯑꯃꯗ ꯃꯤꯌꯥꯝꯒꯤ ꯃꯤꯍꯨꯠꯇ ꯏꯀꯥꯏ ꯈꯨꯝꯅꯕ ꯋꯥꯠꯂꯛꯄ ꯍꯥꯏꯕꯁꯦ, ꯃꯁꯤꯗꯒꯤ ꯍꯦꯟꯅ ꯑꯋꯥꯕꯁꯦ ꯂꯩꯇ꯭ꯔꯦ꯫ ꯑꯩ ꯃꯅꯤꯄꯨꯔꯗ ꯃꯗꯨꯒꯤ ꯖꯦꯅꯤꯠꯇꯣ ꯑꯗꯨꯋꯥꯏꯗ ꯍꯥꯏꯒꯠꯂꯕ꯭ꯔꯥ ꯍꯥꯏꯅ ꯈꯟꯖꯩꯌꯦꯕ꯫ ꯌꯥꯔꯒꯗꯤ ꯃꯅꯤꯄꯨꯔ ꯌꯨꯅꯤꯚꯔꯁꯤꯇꯤꯁꯤꯗ ꯀꯔꯤ ꯇꯧꯔ ꯌꯥꯒꯗꯕꯅꯣ? ꯂꯣꯒꯤ ꯐꯦꯀꯜꯇꯤꯗꯒ ꯂꯩꯔꯤꯕ ꯋꯦꯜ ꯑꯦꯖꯨꯀꯦꯇꯦꯠ, ꯑꯩꯈꯣꯏ ꯁꯤꯗꯩꯗ ꯄ꯭ꯔꯣꯐꯦꯁꯔꯗ ꯋꯦꯜ ꯑꯦꯖꯨꯀꯦꯇꯦꯠ ꯄ꯭ꯔꯣꯐꯦꯁꯔ ꯃꯌꯥꯝ ꯂꯩꯔꯦ꯫ ꯔꯥꯖꯅꯤꯇꯤ ꯇꯧꯔꯤꯕ, ꯚꯣꯠ ꯂꯦꯞꯅꯤꯡꯉꯤꯕ, ꯔꯥꯖꯅꯤꯇꯤ ꯇꯧꯅꯤꯡꯕꯁꯤꯡꯅ ꯄꯥꯔꯂꯤꯌꯥꯃꯦꯟꯇꯔꯤ ꯄ꯭ꯔꯦꯛꯇꯤꯁ, ꯄ꯭ꯔꯣꯁꯤꯗ꯭ꯌꯨꯔ ꯑꯁꯤ ꯈꯪꯕ, ꯕꯦꯁꯤꯛ ꯅꯣꯂꯦꯖ ꯈꯪꯍꯟꯕ ꯉꯝꯃꯒꯗꯤ ꯑꯣꯟꯊꯣꯛꯅ ꯀꯥꯟꯅꯕ ꯑꯣꯏꯅꯤ ꯍꯥꯏꯅ ꯈꯜꯂꯦꯕ꯫ ꯑꯩꯈꯣꯏ ꯃꯅꯤꯄꯨꯔꯒꯤ ꯉꯁꯤꯒꯤ ꯔꯥꯖꯅꯤꯇꯤ ꯑꯣꯂꯥꯁꯤꯡꯗ ꯌꯥꯝꯅ ꯍꯣꯕ ꯑꯣꯏꯅ ꯎꯏ꯫ ꯊꯧꯔꯝ ꯑꯗꯨꯒ ꯃꯔꯤ ꯂꯩꯅꯅ ꯚꯥꯏꯁ ꯆꯥꯟꯁꯦꯂꯔ ꯄ꯭ꯔꯣꯐꯦꯁꯔ ꯑꯦꯟ ꯂꯣꯀꯦꯟꯗ꯭ꯔꯅ ꯖꯋꯥꯍꯔꯂꯥꯜ ꯅꯦꯍꯔꯨ ꯌꯨꯅꯤꯚꯔꯁꯤꯇꯤ ꯄꯤꯖꯤ ꯁꯦꯟꯇꯔ ꯃꯅꯤꯄꯨꯔꯅ ꯌꯨꯝꯐꯝ ꯑꯣꯏꯔꯒ ꯍꯧꯔꯛꯈꯤꯕ ꯃꯅꯤꯄꯨꯔ ꯌꯨꯅꯤꯚꯔꯁꯤꯇꯤ ꯑꯁꯤ ꯃꯄꯨꯡ ꯃꯔꯩ ꯐꯥꯕ ꯌꯨꯅꯤꯚꯔꯁꯤꯇꯤ ꯑꯃ ꯑꯣꯏꯕ ꯉꯝꯂꯦ꯫ ꯌꯨꯅꯤꯚꯔꯁꯤꯇꯤ ꯑꯁꯤꯒꯤ ꯃꯈꯥꯗ ꯁ꯭ꯀꯨꯜ ꯃꯥꯄꯟ ꯑꯃꯗꯤ ꯗꯤꯄꯥꯔꯠꯃꯦꯟꯠ 47 ꯂꯩꯗꯨꯅ ꯃꯍꯩꯔꯣꯏ 6,800 ꯔꯣꯝꯕꯨ ꯑꯋꯥꯡꯕ ꯊꯥꯛꯀꯤ ꯃꯍꯩ ꯃꯁꯤꯡ ꯇꯥꯛꯄꯤ ꯇꯝꯕꯤꯔꯤ꯫ ꯌꯨꯅꯤꯚꯔꯁꯤꯇꯤ ꯑꯁꯤꯒꯤ ꯃꯈꯥꯗ ꯑꯦꯐꯤꯂꯤꯌꯦꯠ ꯇꯧꯗꯨꯅ ꯀꯣꯂꯦꯖ 119ꯗ ꯃꯍꯩꯔꯣꯏ 70,000 ꯍꯦꯟꯕꯗ ꯃꯍꯩ ꯃꯁꯤꯡ ꯐꯪꯍꯜꯂꯤ ꯍꯥꯏꯈꯤ꯫ NEP 2020ꯒꯤ ꯃꯈꯥꯗ ꯃꯍꯩꯔꯣꯏꯁꯤꯡꯗ ꯃꯇꯝꯒ ꯆꯨꯅꯕ ꯀꯣꯔꯁ ꯀꯌꯥ ꯍꯥꯞꯇꯨꯅ ꯀꯣꯔꯁ ꯂꯣꯏꯔꯛꯄꯗ ꯊꯕꯛ ꯐꯪꯕ ꯌꯥꯅꯕ ꯍꯣꯠꯅꯔꯤ ꯍꯥꯏꯕ ꯋꯥꯐꯝ ꯚꯤꯁꯤ ꯑꯁꯤꯅ ꯊꯝꯂꯗꯨꯅ, ꯃꯁꯤꯒꯤ ꯃꯊꯛꯇ ꯌꯨꯅꯤꯚꯔꯁꯤꯇꯤ ꯑꯁꯤꯗ ꯐꯣꯔꯦꯟ ꯂꯦꯡꯒ꯭ꯋꯦꯖꯀꯤ ꯃꯥꯁꯇꯔ ꯀꯣꯔꯁꯁꯤꯡ, NCCꯒꯤ ꯄ꯭ꯔꯣꯒ꯭ꯔꯥꯝ ꯌꯥꯎꯅ ꯇꯣꯉꯥꯟ ꯇꯣꯉꯥꯟꯕ ꯚꯣꯀꯦꯁꯅꯦꯜ ꯀꯣꯔꯁ ꯀꯌꯥ ꯍꯥꯞꯇꯨꯅ ꯃꯍꯩꯔꯣꯏꯁꯤꯡꯗ ꯀꯥꯟꯅꯕ ꯄꯤꯔꯤ ꯍꯥꯏꯈꯤ꯫ ꯑꯅꯧꯕ ꯁꯤꯁꯇꯦꯝꯗ, ꯑꯅꯧꯕ NEPꯗ ꯔꯤꯗꯤꯖꯥꯏꯟ ꯇꯧꯊꯣꯛꯑꯒ ꯑꯩꯈꯣꯏ ꯍꯧꯖꯤꯛ ꯌꯥꯝ ꯀꯟꯅ ꯁꯥꯇ꯭ꯔꯁꯤꯡ ꯑꯁꯤ ꯃꯥꯅ ꯃꯥꯅ ꯗꯤꯒ꯭ꯔꯤ ꯂꯣꯏꯔꯛꯄ ꯃꯇꯝꯗ ꯀꯔꯝ ꯍꯥꯏꯅ ꯃꯣꯏꯁꯦ ꯖꯣꯕ ꯔꯦꯗꯤ ꯑꯣꯏꯒꯅꯤ, ꯀꯔꯝ ꯍꯥꯏꯅ ꯃꯣꯏꯁꯦ ꯑꯦꯝꯄ꯭ꯂꯣꯏꯃꯦꯟ ꯔꯦꯗꯤ ꯑꯣꯏꯍꯟꯒꯅꯤ, ꯃꯣꯏꯅ ꯂꯥꯏꯔꯤꯛ ꯇꯝꯕ ꯃꯇꯝꯗ ꯃꯣꯏꯒꯤ ꯀꯣꯔꯁꯁꯤꯡ ꯑꯁꯤ ꯌꯥꯝꯅ ꯐ꯭ꯂꯦꯛꯁꯤꯕꯜ ꯑꯣꯏꯕ, ꯍꯥꯟꯅꯒꯤ ꯂꯩꯔꯝꯃꯤꯕ ꯁ꯭ꯇꯤꯔꯤꯑꯣꯇꯥꯏꯞ, ꯑꯩꯈꯣꯏꯒꯤ ꯁꯕꯖꯦꯛ ꯀꯣꯝꯕꯤꯅꯦꯁꯟ ꯐꯥꯎꯕꯗ ꯑꯃꯒ ꯑꯃꯒ ꯑꯩꯈꯣꯏ ꯁꯕꯖꯦꯛ ꯀꯣꯝꯕꯤꯅꯦꯁꯟ ꯇꯧꯕ ꯌꯥꯗꯕ ꯄꯨꯝꯅꯃꯛꯁꯤꯡ ꯑꯗꯨ ꯃꯗꯨ ꯇꯞꯅ ꯇꯞꯅ ꯑꯩꯈꯣꯏ ꯍꯣꯡꯗꯣꯛꯑꯒ ꯌꯥꯝꯅ ꯐ꯭ꯂꯦꯛꯁꯤꯕꯜ ꯑꯣꯏꯕ ꯄꯨꯔꯥ ꯁꯕꯖꯦꯛ ꯀꯣꯝꯕꯤꯅꯦꯁꯟ, ꯁ꯭ꯀꯤꯜ ꯑꯣꯔꯤꯌꯦꯟꯇꯦꯗ ꯑꯣꯏꯕ ꯀꯣꯔꯁ ꯃꯌꯥꯝ ꯑꯃ, ꯂꯦꯡꯒ꯭ꯋꯦꯖ ꯑꯣꯔꯤꯌꯦꯟꯇꯦꯗ ꯑꯣꯏꯕ ꯀꯣꯔꯁ ꯃꯌꯥꯝ ꯑꯃ, ꯁꯥꯇ꯭ꯔꯁꯤꯡ ꯑꯁꯤ MA ꯈꯛꯇꯪ ꯃꯇꯝ ꯑꯃꯗ ꯇꯝꯕ ꯌꯥꯔꯝꯕꯗꯨ ꯍꯧꯖꯤꯛꯇꯤ ꯁꯥꯏꯃꯜꯇꯦꯅꯁꯂꯤ MAꯒ ꯂꯣꯏꯅꯅ ꯑꯇꯣꯞꯄ MA ꯑꯃꯁꯨ ꯇꯝꯕ ꯌꯥꯔꯦ꯫